ꯃꯌꯥꯝ, ꯉꯁꯤꯗꯤ ꯍꯩ ꯑꯅꯧꯕ ꯑꯃ ꯎꯠꯆꯔꯛꯀꯦꯀꯣ꯫ ꯁꯤꯒꯤ ꯍꯩꯁꯦ ꯑꯗꯨꯝ ꯃꯌꯥꯝ ꯈꯪꯕꯁꯨ ꯌꯥꯎꯔꯝꯒꯅꯤ꯫ ꯁꯤꯒꯤ ꯍꯩꯁꯦ ꯆꯥꯏꯅꯤꯁ ꯂꯦꯟꯇꯔꯟ ꯅꯠꯇ꯭ꯔꯒ ꯒꯣꯜꯗꯟ ꯕꯦꯔꯤ ꯍꯥꯏ ꯈꯪꯅꯩꯀꯣ꯫ ꯍꯩꯁꯦ ꯑꯗꯨꯝ ꯌꯥꯝ ꯐꯖꯅ ꯄꯥꯜꯂꯤꯀꯣ ꯃꯥꯁꯦ꯫ ꯐꯅꯌꯥꯝꯁꯨ ꯍꯦꯛꯈ꯭ꯔꯕꯅꯦ ꯍꯟꯗꯛꯀꯤꯀꯣ, ꯃꯌꯥꯝꯁꯨ ꯄꯥꯜꯂꯛꯏ ꯃꯥꯁꯦ꯫ ꯃꯥꯁꯦ ꯋꯤꯟꯇꯔꯗ ꯆꯥꯕ ꯌꯥꯕ ꯍꯩ ꯑꯣꯏꯒꯗꯣꯏꯅꯦꯕꯀꯣ꯫ ꯐꯖꯅ ꯄꯥꯜꯂꯛꯏ ꯃꯥꯁꯦ ꯄꯥꯟꯕꯗꯤ꯫ ꯁꯤꯒꯤ ꯍꯩꯁꯦ ꯑꯩꯅ ꯒꯝꯂꯥꯗꯒ ꯑꯗꯒꯤ ꯂꯩꯕꯥꯛꯇꯒ ꯑꯅꯤꯁꯦ ꯇ꯭ꯔꯥꯏ ꯇꯧꯕꯅꯦꯕꯀꯣ, ꯑꯅꯤꯁꯦ ꯀꯅꯥꯅ ꯍꯦꯟꯅ ꯐꯖꯅ ꯄꯥꯟꯕꯅꯣ ꯌꯦꯡꯒꯦꯅ꯫ ꯑꯗꯣ ꯄꯥꯟꯕꯗꯤ ꯒꯝꯂꯥꯗꯁꯨ ꯄꯥꯜꯂꯦ ꯐꯖꯅꯀꯣ, ꯑꯗꯣ ꯂꯩꯕꯥꯛꯇ ꯄꯥꯟꯕꯁꯦ ꯁꯤꯅ ꯌꯥꯝ ꯐꯖꯅ ꯍꯦꯜꯂꯦꯕꯀꯣ, ꯐꯖꯅ ꯄꯥꯜꯂꯦ ꯁꯤ ꯂꯩꯕꯥꯛꯇ ꯄꯥꯜꯂꯤꯁꯦ꯫ ꯑꯅꯧꯕꯁꯨ ꯃꯌꯥꯝ ꯂꯩꯔꯦ ꯃꯥꯁꯦꯀꯣ꯫ ꯑꯗꯩ ꯄꯥꯝꯕꯤꯁꯦ ꯀꯩꯁꯨ ꯌꯥꯝ ꯀꯟꯅ ꯆꯥꯎꯍꯟꯗꯕꯤꯗ ꯑꯗꯨꯝ ꯁꯦꯝꯃꯤꯅꯦ, ꯄ꯭ꯔꯨꯅꯤꯡ ꯇꯧꯔ ꯁꯦꯝꯃꯤꯅꯦꯕ, ꯀꯇꯤꯡ ꯇꯧꯔ꯫ ꯌꯥꯝ ꯂꯥꯏꯅ ꯁꯦꯝꯕ ꯌꯥꯏꯀꯣ ꯑꯗꯨꯒꯤꯗꯤ꯫ ꯑꯗꯣ ꯁꯤꯒꯤ ꯆꯥꯔꯁꯦ ꯃꯌꯥꯝ ꯑꯗꯨꯝ ꯑꯩ ꯆꯥꯔ ꯈꯔ ꯁꯦꯝꯃꯛꯀꯦ ꯍꯟꯗꯛꯀꯣ, ꯃꯌꯥꯝ ꯄꯥꯝꯕꯁꯤꯡ ꯑꯗꯨꯝ ꯍꯥꯏꯕꯤꯔꯛꯑꯣ꯫ ꯁꯤꯒꯤꯁꯦ ꯑꯩꯈꯣꯏ ꯃꯅꯤꯄꯨꯔꯗꯕꯨꯗꯤ ꯇꯁꯦꯡꯅ ꯃꯥꯒꯤ ꯃꯥꯔꯀꯦꯠꯇꯤ ꯂꯩꯇꯦꯕꯀꯣ꯫ ꯃꯥꯔꯀꯦꯠ ꯂꯩꯇꯦ ꯍꯥꯏꯁꯦ ꯃꯌꯥꯝ ꯁꯤ ꯈꯪꯅꯗꯕꯩꯅꯦ ꯃꯌꯥꯝꯅꯀꯣ꯫ ꯑꯗꯩ ꯇꯥꯡꯁꯨ ꯇꯥꯡꯕ ꯄꯣꯠ ꯑꯃ ꯑꯣꯏꯌꯦꯕ꯫ ꯃꯄꯥꯟꯗꯗꯤ ꯁꯤꯁꯦ ꯃꯥꯔꯀꯦꯠ ꯌꯥꯝ ꯆꯥꯎꯅ ꯂꯩꯌꯦꯕꯀꯣ꯫ ꯑꯩꯈꯣꯏ ꯕ꯭ꯂꯨ ꯕꯦꯔꯤꯁ ꯂꯩꯔꯤꯕ ꯃꯣꯏ ꯀꯥꯡꯕꯨꯅꯦ, ꯃꯣꯏꯁꯦ ꯐꯦꯃꯤꯂꯤ ꯃꯁꯦꯟꯅꯦꯕꯀꯣ꯫ ꯁꯤꯗꯁꯨ ꯄꯥꯜꯂꯦ ꯐꯖꯅꯀꯣ ꯄꯥꯟꯕꯗꯤ꯫ ꯍꯩꯁꯦ ꯑꯗꯨꯝ ꯌꯥꯝ ꯐꯖꯅ ꯀꯥꯟꯅꯕꯖꯥꯠꯅꯤ ꯃꯌꯥꯝ, ꯁꯤꯒꯤ ꯍꯩꯁꯦꯀꯣ꯫ ꯑꯩꯈꯣꯏꯒꯤ ꯀꯣꯂꯦꯁꯇ꯭ꯔꯣꯜ ꯍꯟꯊꯕꯗꯁꯨ ꯌꯥꯝ ꯃꯇꯦꯡ ꯄꯥꯡꯉꯦꯅ ꯍꯥꯏ ꯁꯤꯒꯤ ꯍꯩꯁꯤꯅꯀꯣ꯫ ꯃꯌꯥꯝ ꯁꯤꯒꯤ ꯀꯥꯟꯅꯕꯗꯤ ꯍꯦꯟꯅ ꯑꯗꯨꯝ ꯃꯌꯥꯝ ꯑꯗꯨꯝ ꯌꯦꯡꯕꯤꯌꯣ, ꯒꯨꯒꯜꯁꯇ ꯌꯦꯡꯉ ꯑꯗꯨꯝ ꯃꯌꯥꯝ ꯊꯣꯛꯂꯛꯑꯅꯤ ꯕꯦꯅꯤꯐꯤꯠꯀꯣ꯫ ꯁꯤꯗ ꯃꯌꯥꯝ ꯄꯥꯜꯂꯦ꯫ ꯑꯗꯣ ꯑꯩꯅ ꯍꯥꯏꯅꯤꯡꯕꯗꯤ ꯂꯩꯕꯥꯛꯇ ꯊꯥꯕꯗꯣ ꯑꯗꯨꯒ ꯒꯝꯂꯥꯗ ꯊꯥꯕꯁꯦ ꯁꯤꯒꯗꯤ ꯈꯦꯠꯅꯕꯗꯤ ꯂꯩꯕꯥꯛꯇ ꯊꯥꯕꯁꯦ ꯁꯤꯅ ꯌꯥꯝ ꯐꯖꯅ ꯍꯦꯜꯂꯦ ꯄꯥꯟꯕ꯫ ꯑꯗꯣ ꯃꯌꯥꯝ ꯁꯤꯒꯤ ꯆꯥꯔꯁꯦ ꯑꯩ ꯁꯦꯝꯖꯔꯛꯀꯦꯀꯣ, ꯃꯌꯥꯝ ꯄꯥꯝꯃꯒꯗꯤ ꯑꯗꯨꯝ ꯍꯥꯏꯕꯤꯔꯛꯑꯣ꯫ ꯁꯤꯗꯂꯤꯡ ꯑꯣꯏꯅ ꯂꯥꯛꯀꯅꯤ ꯃꯥꯗꯤꯀꯣ꯫ ꯐꯖꯅ ꯄꯥꯜꯂꯦ ꯒꯣꯜꯗꯟ ꯕꯦꯔꯤ꯫ ꯑꯗꯨꯒ ꯄꯥꯜꯂꯤ ꯃꯌꯥꯝꯁꯨ꯫ ꯑꯗꯣ ꯍꯩꯁꯦ ꯀꯃꯥꯏꯅ ꯃꯨꯜꯂꯦ ꯀꯃꯥꯏꯅ ꯈꯪꯒꯗꯒꯦ? ꯁꯤꯗ ꯑꯃ ꯌꯥꯎꯔꯦꯀꯣ꯫ ꯍꯩ ꯑꯃꯨꯟꯕꯁꯤꯗ ꯑꯃ ꯌꯥꯎꯔꯦ꯫ ꯑꯗꯨ ꯃꯥꯁꯦ ꯑꯗꯨꯝ ꯃꯥꯒꯤ ꯀꯩꯅꯣꯁꯦ ꯀꯂꯔꯁꯦ ꯑꯗꯨꯝ ꯇꯣꯉꯥꯟꯕ ꯑꯃ ꯂꯥꯛꯑꯅꯦꯕꯀꯣ꯫ ꯁꯤ ꯐꯖꯅ ꯃꯨꯜꯂꯕꯅꯦ ꯍꯩꯁꯦꯀꯣ꯫ ꯐꯖꯅ ꯍꯥꯎꯔꯗꯕ ꯃꯥꯒꯤ ꯀꯩꯅꯣꯁꯦ ꯇꯦꯁꯁꯦ ꯐꯖꯅ ꯂꯩꯔꯗꯕꯅꯤ ꯁꯤ ꯍꯩꯁꯦ꯫ ꯁꯤꯒꯤ ꯍꯩꯁꯦ ꯑꯗꯨꯝ ꯃꯌꯥꯝ ꯑꯩ ꯆꯥꯔ ꯁꯦꯝꯖꯔꯛꯀꯦꯀꯣ꯫ ꯍꯟꯗꯛ ꯏꯀꯨꯏ ꯀꯨꯏꯗꯕꯤꯗ ꯑꯗꯨꯝ ꯆꯥꯔ ꯁꯦꯝꯃꯛꯀꯦ ꯃꯌꯥꯝ꯫ ꯄꯥꯝꯃꯒꯗꯤ ꯑꯗꯨꯝ ꯍꯥꯏꯕꯤꯔꯛꯑꯣ꯫ ꯃꯥꯒꯤ ꯁꯤ ꯍꯩꯁꯤꯒꯤ ꯇꯣꯉꯥꯟꯅ ꯌꯥꯝ ꯐꯖꯕ ꯑꯃ ꯍꯥꯏ ꯇꯥꯔꯗꯤ ꯃꯥꯒꯤ ꯑꯩꯈꯣꯏꯅ ꯆꯥꯒꯗꯧꯔꯤꯕ ꯍꯩꯁꯦ ꯃꯥꯒꯤ ꯀꯦꯞ ꯃꯅꯨꯡꯁꯤꯗ ꯑꯗꯨꯝ ꯐꯖꯅ ꯌꯥꯎꯍꯜꯂ ꯊꯝꯗꯣꯏꯅꯦꯕꯀꯣ꯫ ꯃꯨꯜꯂꯀꯥꯟꯗ ꯃꯥꯒꯤ ꯀꯩꯅꯣꯁꯦ, ꯃꯥꯒꯤ ꯃꯀꯨꯁꯦ ꯈꯤꯇꯪ ꯀꯩꯅꯣꯒꯤ ꯇꯥꯏꯞꯇ, ꯑꯣꯔꯦꯟꯖꯀꯤ ꯇꯥꯏꯞꯇ ꯉꯥꯡꯁꯤꯜꯂꯛꯀꯅꯦꯕꯀꯣ꯫ ꯑꯗꯣ ꯑꯩꯈꯣꯏꯅ ꯃꯨꯜꯂꯦ ꯈꯪꯗꯣꯏꯅꯦꯕ꯫ ꯃꯌꯥꯝ ꯉꯥꯏꯕꯤꯔꯝꯃꯣ, ꯑꯩ ꯆꯥꯔ ꯁꯦꯝꯖꯔꯛꯀꯦ꯫ ꯃꯌꯥꯝ ꯄꯥꯝꯕꯁꯤꯡ ꯑꯗꯨꯝ ꯍꯥꯏꯕꯤꯔꯛꯑꯣ꯫